ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯂꯥꯡꯒꯣꯜ ꯚꯤꯂꯦꯖꯀꯤ ꯖꯣꯟ 2 ꯑꯃꯁꯨꯡ 3ꯒꯤ ꯇꯥꯏꯅꯕ ꯃꯐꯝ ꯂꯩꯔꯤꯕ ꯑꯃꯠꯇ ꯉꯥꯏꯔꯕ ꯄꯕ꯭ꯂꯤꯛ ꯒ꯭ꯔꯥꯎꯟꯒꯤ ꯃꯇꯥꯡꯗ ꯑꯀꯟꯕ ꯈꯣꯡꯖꯪ ꯂꯥꯛꯀꯗꯧꯔꯦ꯫ ꯎꯔꯤꯄꯣꯛ ꯀꯦꯟꯗ꯭ꯔꯒꯤ ꯃꯅꯨꯡ ꯆꯟꯅ ꯂꯩꯔꯤꯕ ꯂꯥꯡꯒꯣꯜ ꯒꯦꯝ ꯚꯤꯂꯦꯖꯀꯤ ꯖꯣꯟ 2 ꯑꯃꯁꯨꯡ 3ꯒꯤ ꯇꯥꯏꯅꯕ ꯃꯐꯝꯗ ꯂꯩꯔꯤꯕ ꯃꯐꯝ ꯑꯗꯨꯒꯤ ꯑꯃꯠꯇ ꯉꯥꯏꯔꯕ ꯄꯕ꯭ꯂꯤꯛ ꯒ꯭ꯔꯥꯎꯟ ꯑꯁꯤꯗ ꯃꯤꯑꯣꯏ ꯈꯔꯈꯛꯀꯤ ꯌꯦꯡꯂꯒ PDAꯅ ꯑꯜꯇꯔꯅꯦꯠ ꯍꯥꯎꯁꯤꯡ ꯄ꯭ꯔꯣꯖꯦꯛ ꯑꯃ ꯄꯥꯏꯈꯠꯇꯨꯅ ꯒ꯭ꯔꯥꯎꯟ ꯑꯁꯤ ꯃꯨꯊꯠꯈꯤꯅꯕ ꯊꯕꯛ ꯆꯠꯊꯔꯛꯂꯤꯕ ꯑꯁꯤ ꯌꯥꯅꯤꯡꯗꯕ ꯐꯣꯡꯗꯣꯛꯇꯨꯅ ꯂꯥꯡꯒꯣꯜ ꯄꯨꯟꯁꯤ ꯈꯨꯜꯒꯤ ꯃꯤꯌꯥꯝ ꯊꯣꯔꯛꯇꯨꯅ ꯈꯣꯜꯂꯥꯎ ꯀꯌꯥ ꯂꯥꯎꯕꯒ ꯂꯣꯏꯅꯅ ꯈꯣꯡꯖꯪ ꯆꯪꯁꯤꯟꯈ꯭ꯔꯦ꯫ ꯌꯨꯅꯥꯏꯇꯦꯗ ꯀꯃꯤꯇꯤ ꯃꯅꯤꯄꯨꯔ ꯃꯤꯇꯩ ꯂꯥꯡꯒꯣꯜ ꯕ꯭ꯔꯥꯟꯆꯀꯤ ꯃꯤꯑꯣꯏꯁꯤꯡ ꯌꯥꯎꯅ ꯄꯨꯟꯁꯤ ꯈꯨꯜꯒꯤ ꯃꯤꯑꯣꯏ ꯀꯌꯥ ꯊꯣꯔꯛꯇꯨꯅ ꯈꯣꯡꯖꯪ ꯆꯪꯁꯤꯟꯈꯤꯕ ꯑꯗꯨꯗ UCM Meitei ꯂꯥꯡꯒꯣꯜ ꯕ꯭ꯔꯥꯟꯆꯀꯤ ꯄ꯭ꯔꯁꯤꯗꯦꯟꯠ ꯍꯥꯎꯕꯤꯖꯝ ꯁꯥꯃꯨꯅ ꯐꯣꯡꯗꯣꯛꯈꯤꯕꯗ, ꯍꯧꯈꯤꯕ ꯇꯥꯡ 8ꯗꯁꯨ ꯃꯐꯝ ꯄꯕ꯭ꯂꯤꯛ ꯒ꯭ꯔꯥꯎꯟ ꯑꯁꯤꯗ PDAꯅ ꯁꯥꯖꯤꯜꯂꯛꯂꯤꯕ ꯑꯁꯤ ꯍꯟꯗꯣꯛꯄꯤꯗꯨꯅ ꯒ꯭ꯔꯥꯎꯟ ꯑꯁꯤ ꯀꯟꯕꯤꯅꯅꯕ ꯍꯥꯏꯖꯈ꯭ꯔꯦ꯫ ꯑꯗꯨꯕꯨ ꯃꯁꯤꯒꯤ ꯑꯣꯟꯅ ꯇꯩꯅꯕꯗ ꯄꯨꯂꯤꯁ ꯊꯥꯖꯤꯜꯂꯛꯇꯨꯅ ꯑꯀꯤ ꯑꯈꯪ ꯊꯣꯛꯍꯟꯕ ꯑꯃꯁꯨꯡ ꯃꯈꯥ ꯇꯥꯅ ꯊꯕꯛ ꯁꯨꯔꯤꯕ ꯑꯁꯤ ꯄꯦꯟꯗꯦ ꯍꯥꯏꯈꯤ꯫ ꯃꯍꯥꯛꯅ ꯃꯈꯥ ꯇꯥꯅ ꯍꯥꯏ, ꯅꯨꯃꯤꯠ 10ꯅꯤꯒꯤ ꯃꯅꯨꯡꯗ ꯌꯥꯅꯕ ꯄꯨꯔꯛꯇ꯭ꯔꯕꯗꯤ ꯂꯥꯡꯒꯣꯜ ꯑꯦꯔꯤꯌꯥ ꯄꯨꯝꯕꯗ ꯃꯇꯝ ꯀꯛꯇꯕ ꯁꯠꯗꯥꯎꯟ ꯆꯪꯁꯤꯟꯕꯒ ꯂꯣꯏꯅꯅ ꯂꯝꯗꯝ ꯑꯁꯤꯒꯤ CSOꯁꯤꯡꯒ ꯄꯨꯟꯅ ꯑꯀꯟꯕ ꯈꯣꯡꯖꯪ ꯆꯪꯁꯤꯟꯅꯅꯕ ꯁꯦꯝ ꯁꯥꯔꯦ ꯍꯥꯏꯈꯤ꯫ ꯃꯅꯤꯄꯨꯔ ꯄꯨꯂꯤꯁꯀꯤ 130ꯁꯨꯕ ꯔꯥꯏꯖꯤꯡ ꯗꯦ ꯄꯥꯡꯊꯣꯛꯈ꯭ꯔꯦ꯫ ꯇ꯭ꯔꯥꯐꯤꯛ ꯅꯤꯌꯝ ꯊꯨꯒꯥꯏꯗꯨꯅ ꯒꯥꯔꯤ ꯊꯧꯕꯁꯤꯡ ꯐꯥꯒꯠꯂꯒꯅꯤ꯫ ꯃꯅꯤꯄꯨꯔ ꯄꯨꯂꯤꯁ ꯂꯤꯡꯈꯠꯈꯤꯕꯒꯤ 130ꯁꯨꯕ ꯔꯥꯏꯖꯤꯡ ꯗꯦꯒꯤ ꯊꯧꯔꯝ ꯑꯁꯤ ꯑꯍꯥꯟꯕ ꯃꯅꯤꯄꯨꯔ ꯔꯥꯏꯐꯜꯁꯀꯤ ꯄꯦꯔꯦꯗ ꯒ꯭ꯔꯥꯎꯟꯗ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔꯒꯤ ꯆꯤꯐ ꯃꯤꯅꯤꯁꯇꯔ N Biren ꯑꯃꯗꯤ ꯃꯍꯥꯛꯀꯤ ꯀꯥꯎꯟꯁꯤꯜ ꯑꯣꯐ ꯃꯤꯅꯤꯁꯇꯔꯁꯤꯡ, MLAꯁꯤꯡ ꯑꯃꯗꯤ ꯁꯤꯚꯤꯜ ꯑꯃꯗꯤ ꯄꯨꯂꯤꯁꯀꯤ ꯃꯀꯣꯛ ꯊꯣꯡꯕ ꯀꯌꯥꯅ ꯁꯔꯨꯛ ꯌꯥꯈꯤ꯫ ꯊꯧꯔꯝ ꯑꯗꯨꯗ 8ꯁꯨꯕ IRBꯒꯤ ꯗꯦꯄꯨꯇꯤ ꯀꯃꯥꯟꯗꯦꯟꯠ ꯈꯝꯅꯥꯝ ꯔꯣꯕꯤꯟꯁꯟꯅ ꯄꯦꯔꯦꯗ ꯀꯃꯥꯟꯗꯔ ꯑꯣꯏꯗꯨꯅ ꯆꯠꯈꯤꯕ ꯇꯣꯉꯥꯟ ꯇꯣꯉꯥꯟꯕ ꯗꯤꯁꯇ꯭ꯔꯤꯛ ꯄꯨꯂꯤꯁꯁꯤꯡ, ꯍꯣꯝ ꯒꯥꯔꯗ, ꯇ꯭ꯔꯥꯐꯤꯛ ꯄꯨꯂꯤꯁ ꯑꯃꯗꯤ ꯗꯣꯒ ꯁ꯭ꯀꯥꯎꯠꯀꯤ ꯀꯟꯇꯤꯟꯖꯦꯟꯠꯁꯤꯡꯒꯤ ꯁꯂꯥꯃꯤ ꯆꯤꯐ ꯃꯤꯅꯤꯁꯇꯔꯅ ꯑꯣꯛꯈꯤ꯫ ꯊꯧꯔꯝ ꯑꯗꯨꯒꯤ ꯁꯔꯨꯛ ꯑꯃ ꯑꯣꯏꯅ ꯇꯣꯉꯥꯟ ꯇꯣꯉꯥꯟꯕ ꯍꯤꯔꯝꯁꯤꯡꯗ ꯑꯍꯦꯟꯕ ꯊꯕꯛ ꯇꯧꯕ ꯄꯨꯂꯤꯁ ꯄꯥꯔꯁꯣꯅꯦꯜ ꯑꯃꯗꯤ ꯄꯨꯂꯤꯁ ꯁ꯭ꯇꯦꯁꯟꯁꯤꯡꯗ ꯏꯀꯥꯏ ꯈꯨꯝꯅꯕ ꯎꯠꯈꯤ꯫ ꯊꯧꯔꯝ ꯑꯗꯨꯒ ꯃꯔꯤ ꯂꯩꯅꯅ ꯀꯣꯚꯤꯗ-19ꯒꯤ ꯄꯦꯟꯗꯦꯃꯤꯛ ꯃꯔꯛꯇ ꯃꯅꯤꯄꯨꯔ ꯄꯨꯂꯤꯁꯅ ꯂꯧꯈꯤꯕ ꯊꯧꯗꯥꯡꯁꯤꯡ ꯑꯗꯨꯕꯨ ꯅꯧꯍꯧꯅꯅ ꯅꯤꯡꯁꯤꯡꯂꯗꯨꯅ ꯊꯥꯒꯠꯄ ꯐꯣꯡꯗꯣꯛꯈꯤ꯫ ꯆꯍꯤ ꯀꯌꯥꯒꯤ ꯃꯃꯥꯡꯗ ꯃꯅꯤꯄꯨꯔꯗ ꯅꯨꯃꯤꯠ ꯍꯦꯛ ꯇꯥꯕꯗ ꯊꯣꯡ ꯂꯣꯟꯗꯨꯅ ꯃꯁꯥ ꯃꯁꯥꯒꯤ ꯏꯃꯨꯡꯗ ꯂꯩꯅꯔꯝꯕ ꯑꯗꯨ ꯃꯍꯥꯛꯀꯤ ꯂꯩꯉꯥꯛ ꯂꯥꯛꯄꯗꯒꯤ ꯑꯍꯣꯡꯕ ꯀꯌꯥ ꯄꯨꯔꯛꯂꯦ꯫ ꯅꯨꯃꯤꯗꯥꯡꯒꯤ ꯄꯨꯟꯁꯤ ꯐꯪꯕ ꯉꯝꯂꯦ꯫ ꯃꯁꯤꯃꯛ ꯃꯅꯤꯄꯨꯔ ꯄꯨꯂꯤꯁꯀꯤ ꯑꯆꯧꯕ ꯃꯇꯦꯡꯗꯒꯤꯅꯤ ꯍꯥꯏꯅ ꯃꯍꯥꯛꯅ ꯐꯣꯡꯗꯣꯛꯈꯤ꯫ ꯃꯍꯥꯛꯅ ꯃꯈꯥ ꯇꯥꯔꯗꯨꯅ ꯄꯨꯂꯤꯁ ꯑꯃꯁꯨꯡ ꯃꯤꯌꯥꯝꯒ ꯑꯐꯕ ꯃꯔꯤ ꯂꯩꯔꯝꯗꯕ ꯑꯗꯨ ꯉꯁꯤꯗꯤ ꯂꯩꯕ ꯉꯝꯂꯦ꯫ ꯑꯗꯨꯃꯛꯄꯨ ꯄꯨꯂꯤꯁ ꯃꯔꯛꯇꯁꯨ ꯆꯦꯡ ꯆꯒ꯭ꯔꯤꯡ ꯑꯃꯅ ꯆꯦꯡ ꯆꯦꯡꯀꯣꯛ ꯑꯃ ꯃꯥꯡꯊꯣꯛꯈꯤ ꯍꯥꯏꯕꯒꯨꯝ ꯃꯤꯑꯣꯏ ꯈꯔ ꯌꯥꯎꯗꯕ ꯅꯠꯇꯦ꯫ ꯑꯗꯨꯕꯨ ꯃꯈꯣꯏꯁꯤꯡ ꯑꯗꯨ ꯃꯁꯥꯒꯤ ꯃꯔꯥꯜꯒꯤ ꯃꯇꯨꯡ ꯏꯟꯅ ꯑꯗꯨꯃꯛ ꯃꯇꯤꯛ ꯆꯥꯕ ꯆꯩꯔꯥꯛ ꯄꯤꯈꯤ꯫ ꯃꯗꯨꯃꯛ ꯑꯣꯏꯗꯨꯅꯁꯨ ꯄꯨꯂꯤꯁꯀꯤ ꯀꯠꯊꯣꯛꯄ ꯑꯍꯤꯡ ꯅꯨꯡꯊꯤꯜ ꯅꯥꯏꯗꯅ ꯃꯤꯌꯥꯝꯒꯤ ꯄꯨꯟꯁꯤ ꯑꯃꯁꯨꯡ ꯂꯟ ꯊꯨꯝ ꯉꯥꯛꯅꯅꯕ ꯍꯣꯠꯅꯔꯤꯕ ꯑꯁꯤ ꯃꯤꯄꯨꯝ ꯈꯨꯗꯤꯡꯃꯛꯅ ꯏꯀꯥꯏ ꯈꯨꯝꯅꯐꯝ ꯊꯣꯛꯏ ꯍꯥꯏꯈꯤ꯫ ꯋꯥꯔ ꯑꯣꯟ ꯗ꯭ꯔꯒ ꯃꯈꯥ ꯇꯥꯅ ꯆꯠꯊꯈꯤꯒꯅꯤ꯫ ꯉꯁꯤꯗꯒꯤ ꯍꯧꯔꯒ ꯇ꯭ꯔꯥꯐꯤꯛ ꯅꯤꯌꯝ ꯊꯨꯒꯥꯏꯕ, ꯆꯀꯥ ꯃꯔꯤ ꯄꯥꯟꯕ ꯒꯥꯔꯤꯁꯤꯡꯅ ꯕꯦꯜ ꯐꯥꯗꯅ ꯊꯧꯕ ꯑꯃꯗꯤ ꯆꯍꯤ ꯁꯨꯗ꯭ꯔꯤꯕ ꯑꯉꯥꯡꯁꯤꯡꯅ ꯒꯥꯔꯤ ꯊꯧꯕꯁꯤꯡ ꯐꯥꯗꯨꯅ ꯈꯨꯗꯛꯇꯒꯤ ꯊꯕꯛ ꯂꯧꯈꯠꯅꯅꯕ ꯃꯔꯤ ꯂꯩꯅꯕ ꯄꯨꯂꯤꯁ ꯗꯤꯄꯥꯔꯠꯃꯦꯟꯠꯇ ꯈꯪꯍꯟꯈ꯭ꯔꯦ꯫ ꯅꯥꯀꯜ ꯑꯃꯔꯣꯝꯗ ꯍꯩꯔꯣꯛ ACꯗ ꯏꯃꯨꯡ 29 BJPꯗ ꯌꯥꯎꯈ꯭ꯔꯦ꯫ ꯍꯩꯔꯣꯛ ꯑꯦꯁꯦꯝꯕ꯭ꯂꯤ ꯀꯟꯁꯇꯤꯇꯨꯋꯦꯟꯁꯤꯒꯤ ꯃꯅꯨꯡ ꯆꯟꯕ ꯅꯣꯡꯄꯣꯛ ꯁꯦꯛꯃꯥꯏꯗꯒꯤ ꯏꯃꯨꯡ 23, ꯍꯤꯖꯝ ꯈꯨꯅꯧꯗꯒꯤ ꯏꯃꯨꯡ ꯑꯃ ꯑꯃꯁꯨꯡ ꯊꯣꯛꯆꯣꯝ ꯈꯨꯜꯗꯒꯤ ꯏꯃꯨꯡ ꯃꯉꯥꯒꯤ ꯄꯨꯟꯅ ꯃꯤꯑꯣꯏ 73 ꯀꯣꯡꯒ꯭ꯔꯦꯁ ꯄꯥꯔꯇꯤꯗꯒꯤ ꯇꯣꯛꯂꯒ BJPꯗ ꯌꯥꯎꯁꯤꯜꯂꯛꯇꯨꯅ MLA doctor ꯊꯣꯛꯆꯣꯝ ꯔꯥꯙꯦꯁ꯭ꯌꯥꯝꯗ ꯁꯧꯒꯠꯈ꯭ꯔꯦ꯫ ꯀꯣꯡꯒ꯭ꯔꯦꯁ ꯄꯥꯔꯇꯤ ꯑꯃꯗꯤ ꯍꯩꯔꯣꯛ ACꯗ ꯄꯥꯔꯇꯤ ꯑꯁꯤꯒꯤ ꯃꯤꯔꯦꯞ ꯑꯣꯏꯒꯅꯤ ꯍꯥꯏꯅ ꯊꯧꯔꯥꯡꯂꯤꯕ ꯍꯥꯟꯅꯒꯤ ꯑꯦꯛꯁ MLAꯗ ꯊꯥꯖꯕ ꯑꯃꯠꯇ ꯂꯩꯇ꯭ꯔꯦ ꯍꯥꯏꯗꯨꯅ BJPꯒꯤ MLA doctor ꯊꯣꯛꯆꯣꯝ ꯔꯥꯙꯦꯁ꯭ꯌꯥꯝꯗ ꯁꯄꯣꯔꯠ ꯇꯧꯅꯕ ꯐꯤꯔꯦꯞ ꯂꯧꯕꯅꯤ ꯍꯥꯏꯅ ꯅꯧꯅ BJPꯗ ꯌꯥꯎꯔꯛꯂꯕꯁꯤꯡ ꯑꯗꯨꯅ ꯐꯣꯡꯗꯣꯛꯈꯤ ꯍꯥꯏꯔꯦ꯫ MLA ꯔꯥꯙꯦꯁ꯭ꯌꯥꯝꯅ ꯇꯦꯜꯂꯕ ꯃꯇꯝꯗ ꯍꯩꯔꯣꯛ ACꯗ ꯄꯥꯏꯈꯠꯂꯤꯕ ꯆꯥꯎꯈꯠ ꯊꯧꯔꯥꯡꯒꯤ ꯊꯕꯛ ꯀꯌꯥ ꯑꯁꯤꯗ ꯑꯄꯦꯟꯕ ꯄꯣꯛꯏ꯫ ꯍꯦꯟꯅ ꯆꯥꯎꯈꯠꯂꯕ AC ꯑꯃ ꯑꯣꯏꯅꯅꯕ MLA ꯔꯥꯙꯦꯁ꯭ꯌꯥꯝꯕꯨ ꯃꯇꯝ ꯁꯥꯡꯅ ꯍꯩꯔꯣꯛ ACꯒꯤ ꯃꯤꯍꯨꯠ ꯑꯣꯏꯍꯟꯅꯕꯒꯤ ꯄꯥꯟꯗꯝꯗ ꯀꯣꯡꯒ꯭ꯔꯦꯁꯇꯒꯤ ꯂꯥꯞꯊꯣꯔꯛꯄꯅꯤ ꯍꯥꯏꯈꯤ꯫ ꯍꯩꯔꯣꯛ ACꯗ ꯀꯣꯡꯒ꯭ꯔꯦꯁ ꯑꯃꯁꯨꯡ ꯑꯇꯣꯞꯄ ꯄꯥꯔꯇꯤꯒꯤ ꯃꯤꯔꯦꯞ ꯑꯣꯏꯅꯅꯕ ꯊꯧꯔꯥꯡ ꯇꯧꯔꯤꯕꯁꯤꯡꯅ ꯚꯣꯇꯔꯁꯤꯡꯕꯨ ꯁꯦꯟꯅ ꯂꯩꯕ ꯌꯥꯒꯅꯤ ꯈꯜꯂꯤꯕ ꯋꯥꯈꯜꯁꯤꯡ ꯑꯗꯨ ꯆꯞ ꯆꯥꯅ ꯄꯔꯥ ꯇꯝꯕꯤꯒꯅꯤ꯫ MLA ꯔꯥꯙꯦꯁ꯭ꯌꯥꯝꯗ ꯊꯋꯥꯏ ꯍꯛꯆꯥꯡ ꯌꯥꯎꯅ ꯁꯧꯒꯠꯀꯅꯤ ꯍꯥꯏꯕ ꯋꯥꯐꯝꯁꯤꯡꯁꯨ ꯊꯝꯅꯈꯤ꯫ ꯒꯨꯋꯥꯍꯥꯇꯤꯗꯒꯤ ꯂꯥꯛꯄ ꯕꯁ ꯑꯃ ꯒꯥꯔꯤ ꯃꯅꯨꯡꯗ ꯃꯩ ꯆꯥꯛꯂꯛꯈ꯭ꯔꯦ꯫ ꯒꯨꯋꯥꯍꯥꯇꯤꯗꯒꯤ ꯏꯝꯐꯥꯜ ꯇꯝꯅ ꯊꯧꯔꯛꯄ ꯄꯦꯁꯦꯟꯖꯔ 33 ꯄꯨꯗꯨꯅ ꯂꯥꯛꯄ ꯅꯥꯏꯠ ꯁꯨꯄꯔ ꯕꯁ ꯑꯃ ꯒꯥꯔꯤ ꯃꯅꯨꯡꯗ ꯃꯩ ꯍꯧꯔꯛꯇꯨꯅ ꯆꯥꯛꯈ꯭ꯔꯦ꯫ ꯊꯧꯗꯣꯛ ꯑꯁꯤ ꯉꯁꯤ ꯑꯌꯨꯛ ꯄꯨꯡ 8:30ꯔꯣꯝ ꯇꯥꯕ ꯑꯗꯨꯋꯥꯏꯗ ꯀꯣꯍꯤꯃꯥ ꯇꯥꯎꯟ ꯌꯧꯔꯛꯄꯗ ꯊꯣꯛꯈꯤꯕꯅꯤ꯫ ꯕꯁ ꯃꯅꯨꯡꯒꯤ ꯃꯅꯤꯡ ꯊꯪꯕ ꯁꯔꯨꯛꯇ ꯃꯩ ꯆꯥꯛꯂꯛꯄꯗꯒꯤ ꯄꯦꯁꯦꯟꯖꯔꯁꯤꯡ ꯀꯨꯝꯊꯔꯛꯈꯤ꯫ ꯑꯗꯨꯃꯛꯄꯨ ꯄꯦꯁꯦꯟꯖꯔꯁꯤꯡꯒꯤ ꯄꯣꯠ ꯆꯩ ꯑꯌꯥꯝꯕꯗꯤ ꯃꯩ ꯆꯥꯛꯈ꯭ꯔꯦ꯫ ꯅꯥꯏꯠ ꯁꯨꯄꯔ ꯆꯤꯡꯇꯝ ꯏꯌꯥꯔ ꯕꯁ ꯑꯗꯨꯒꯤ ꯅꯝꯕꯔꯗꯤ MN01 1771ꯅꯤ꯫ ꯀꯣꯍꯤꯃꯥꯒꯤ ꯐꯥꯌꯔ ꯁꯥꯔꯚꯤꯁ ꯂꯥꯛꯇꯨꯅ ꯃꯩ ꯀꯟꯕꯒꯤ ꯊꯕꯛ ꯆꯠꯊꯈꯤ꯫ ꯃꯔꯛ ꯑꯁꯤꯗ ꯍꯧꯖꯤꯛ ꯉꯥꯏꯍꯥꯛꯀꯤ ꯃꯃꯥꯡꯗ ꯐꯪꯈꯤꯕ ꯄꯥꯎꯗ ꯉꯁꯤ ꯃꯅꯤꯄꯨꯔꯗ ꯃꯤꯑꯣꯏ 2,448 ꯇꯦꯁ ꯇꯧꯕꯗ ꯀꯣꯚꯤꯗ-19ꯗ ꯃꯤꯑꯣꯏ 95 ꯄꯣꯖꯤꯇꯤꯚ ꯑꯣꯏꯕ ꯊꯦꯡꯅꯈ꯭ꯔꯦ꯫ ꯂꯣꯏꯅꯅ ꯂꯥꯏꯆꯠ ꯑꯁꯤꯅ ꯃꯤꯑꯣꯏ ꯃꯔꯤ ꯂꯩꯈꯤꯗ꯭ꯔꯦ꯫ ꯉꯁꯤ ꯂꯩꯈꯤꯗꯕ ꯃꯈꯣꯏ ꯃꯔꯤ ꯑꯁꯤ ꯊꯥꯔꯒ ꯍꯧꯖꯤꯛ ꯐꯥꯎꯕꯗ ꯃꯅꯤꯄꯨꯔꯒꯤ ꯑꯄꯨꯟꯕ ꯂꯥꯏꯆꯠ ꯑꯁꯤꯅ ꯁꯤꯍꯟꯈꯤꯕ ꯃꯁꯤꯡ 1,901 ꯌꯧꯈ꯭ꯔꯦ꯫ ꯂꯣꯏꯅꯅ ꯀꯟꯐꯥꯔꯝ ꯀꯦꯁꯅ 1,22,899ꯅꯤ꯫ ꯃꯅꯤꯄꯨꯔ ꯌꯨꯅꯤꯚꯔꯁꯤꯇꯤ ꯃꯄꯨ ꯄꯥꯟꯗꯕꯒꯨꯝ ꯇꯧꯔꯦ, ꯑꯣꯖꯥꯁꯤꯡꯒꯤ ꯃꯊꯛꯇ ꯑꯀꯟꯕ ꯃꯤꯠꯌꯦꯡ ꯆꯪꯂꯒꯅꯤ, ꯃꯤꯂꯥꯜ꯫ ꯃꯤꯂꯥꯟꯒꯤ ꯖꯦꯅꯔꯦꯜ ꯁꯦꯀ꯭ꯔꯦꯇꯔꯤ ꯍꯨꯏꯔꯦꯝ ꯂꯣꯏꯈꯣꯝꯕ ꯃꯤꯊꯩꯅ ꯍꯥꯏꯈ꯭ꯔꯦ, ꯃꯅꯤꯄꯨꯔ ꯌꯨꯅꯤꯚꯔꯁꯤꯇꯤꯒꯤ ꯃꯅꯤꯄꯨꯔꯤ ꯗꯤꯄꯥꯔꯠꯃꯦꯟꯗ ꯂꯧꯕ ꯑꯦꯝ.ꯑꯦ. ꯃꯅꯤꯄꯨꯔꯤ ꯇꯝꯕꯒꯤ ꯆꯥꯡꯌꯦꯡ ꯂꯧꯕꯗ ꯄꯨꯡ 1.5 ꯄꯥꯡꯊꯣꯛꯀꯗꯕ ꯑꯗꯨ ꯄꯨꯡ 3 ꯇꯥꯔꯕ ꯐꯥꯎꯕꯗ ꯀꯔꯤꯒꯨꯝꯕ ꯑꯃꯠꯇ ꯃꯍꯩꯔꯣꯏꯁꯤꯡ ꯑꯃꯗꯤ ꯑꯍꯜ ꯂꯃꯟꯁꯤꯡꯗ ꯀꯔꯤꯃꯠꯇ ꯍꯥꯏꯗꯅ ꯇꯨꯃꯤꯟꯅ ꯂꯩꯁꯤꯟꯕ ꯑꯁꯤ ꯏꯟꯁꯇꯤꯇ꯭ꯌꯨꯁꯅꯦꯜ ꯏꯊꯤꯛꯁꯀꯤ ꯋꯥꯡꯃꯗꯅꯤ꯫ ꯋꯥꯐꯝ ꯑꯁꯤ ꯃꯤꯂꯥꯜ ꯀꯪꯂꯩꯄꯥꯛꯀꯤ ꯃꯍꯩꯂꯣꯏꯁꯪꯗ ꯄꯥꯎꯃꯤꯁꯤꯡꯒ ꯎꯅꯕꯗ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯍꯧꯈꯤꯕ ꯆꯍꯤꯗꯁꯨ ꯑꯁꯤꯒꯨꯝꯕ ꯊꯧꯗꯣꯛꯁꯤꯡ ꯊꯣꯛꯈꯤꯕ ꯂꯩꯈ꯭ꯔꯦ꯫ ꯀꯣꯏꯁꯟ ꯂꯤꯛ ꯑꯣꯏꯕ ꯀꯌꯥꯁꯤꯡ ꯊꯣꯛꯈꯤꯕꯅ ꯃꯅꯤꯄꯨꯔꯤ ꯗꯤꯄꯥꯔꯠꯃꯦꯟ ꯑꯁꯤ ꯃꯄꯨ ꯄꯥꯟꯗꯕꯒꯨꯝ ꯇꯧꯔꯤ꯫ ꯃꯅꯤꯄꯨꯔ ꯌꯨꯅꯤꯚꯔꯁꯤꯇꯤꯒꯤ ꯑꯦꯛꯖꯥꯝ ꯈꯨꯗꯤꯡꯃꯛ ꯂꯩꯉꯥꯛꯅ ꯆꯠꯅꯈ꯭ꯔꯕ ꯂꯣꯟꯆꯠ ꯒꯥꯏꯗꯂꯥꯏꯟꯗ ꯕꯦꯁ ꯇꯧꯕꯤꯔꯒ ꯁꯦꯝꯍꯧꯗꯕꯅꯤ꯫ ꯀꯟꯐꯤꯗꯦꯟꯁꯤꯌꯦꯜ ꯑꯣꯏꯔꯕ ꯋꯥꯍꯪꯁꯤꯡ ꯃꯍꯩꯔꯣꯏꯁꯤꯡꯒꯤ ꯃꯤꯠꯌꯦꯡ ꯃꯇꯨꯡ ꯏꯟꯅ ꯂꯥꯟꯅ ꯁꯦꯝꯕ ꯌꯥꯎꯔꯕꯗꯤ ꯂꯥꯟꯅ ꯁꯦꯝꯂꯤꯕ ꯃꯅꯤꯄꯨꯔ ꯌꯨꯅꯤꯚꯔꯁꯤꯇꯤꯒꯤ ꯑꯣꯖꯥ ꯑꯗꯨꯒꯤ ꯃꯊꯛꯇ ꯃꯤꯂꯥꯜꯅ ꯑꯀꯟꯕ ꯃꯤꯠꯌꯦꯡ ꯆꯪꯂꯒꯅꯤ꯫ ꯑꯅꯤꯁꯨꯕ ꯁꯦꯃꯤꯁꯇꯔ ꯇꯝꯅꯅꯕ ꯂꯥꯏꯔꯤꯛ ꯐꯪꯗꯦ ꯍꯥꯏꯗꯨꯅ ꯃꯍꯩꯔꯣꯏꯁꯤꯡꯅ ꯃꯤꯂꯥꯜꯗ ꯋꯥꯀꯠꯄ ꯀꯌꯥ ꯂꯩꯔꯦ꯫ ꯃꯁꯤ ꯃꯤꯂꯥꯜꯅ ꯇꯔꯥꯏꯅ ꯂꯧꯗꯦ, ꯑꯅꯤꯁꯨꯕ ꯁꯦꯃꯤꯁꯇꯔꯒꯤ ꯑꯦꯝ.ꯑꯦ.ꯒꯤ ꯂꯥꯏꯔꯤꯛ ꯑꯊꯨꯕꯗ ꯐꯪꯍꯟꯒꯗꯕꯅꯤ ꯍꯥꯏꯅꯁꯨ ꯄꯥꯎꯒꯤ ꯃꯤꯐꯝ ꯑꯗꯨꯗ ꯐꯣꯡꯗꯣꯛꯈꯤ꯫ ꯅꯤꯉꯣꯜ ꯆꯥꯛꯀꯧꯕꯒꯤ ꯊꯧꯔꯝ ꯅꯕꯦꯝꯕꯔ 6ꯇ ꯄꯥꯡꯊꯣꯛꯂꯒꯅꯤ, ꯑꯃꯦꯁꯀꯣ꯫ All Manipur Ethnical Social Cultural Organisation, ꯑꯃꯦꯁꯀꯣꯅ ꯆꯍꯤ ꯈꯨꯗꯤꯡꯒꯤ ꯂꯦꯞꯄ ꯂꯩꯇꯅ ꯄꯥꯡꯊꯣꯛꯇꯨꯅ ꯂꯥꯛꯄ ꯑꯩꯈꯣꯏꯒꯤ ꯏꯆꯦ ꯏꯆꯜꯁꯤꯡꯕꯨ ꯅꯤꯡꯁꯤꯡꯕ ꯅꯨꯃꯤꯠ ꯅꯤꯉꯣꯜ ꯆꯥꯛꯀꯧꯕꯒꯤ ꯊꯧꯔꯝ ꯀꯨꯝꯁꯤ ꯆꯍꯤꯒꯤ ꯑꯣꯏꯅ ꯅꯕꯦꯝꯕꯔ 6ꯀꯤ ꯅꯤꯅꯤ ꯄꯥꯟꯕ ꯊꯥꯡꯖ ꯅꯨꯃꯤꯠꯇ ꯀ꯭ꯌꯥꯝꯒꯩ ꯍꯩꯕꯣꯡ ꯃꯈꯣꯡ KYVC community ꯍꯣꯜꯗ ꯄꯥꯡꯊꯣꯛꯂꯒꯅꯤ꯫ ꯄꯤꯛꯂꯕ ꯏꯔꯝꯗꯝ ꯃꯅꯤꯄꯨꯔꯗ ꯅꯤꯡꯁꯤꯡꯕ ꯊꯣꯛꯇ꯭ꯔꯕ ꯃꯇꯝꯗꯒꯤ ꯆꯤꯡꯂꯣꯟ ꯃꯥꯄꯟꯒꯤ ꯃꯅꯨꯡꯗ ꯈꯨꯟꯗꯥꯃꯤꯟꯅꯗꯨꯅ ꯂꯩꯔꯛꯂꯤꯕ ꯀꯥꯡꯂꯨꯞ ꯐꯨꯔꯨꯞ ꯈꯨꯗꯤꯡꯃꯛ ꯄꯥꯒꯤ ꯄꯔꯣꯜ ꯅꯥꯏꯅ ꯆꯠꯊꯔꯛꯈ꯭ꯔꯕ ꯈꯨꯊꯥꯡ ꯍꯩꯅ ꯇꯦꯝꯈ꯭ꯔꯕ ꯏꯃꯥ ꯏꯄꯥ ꯑꯃꯠꯇꯒꯤ ꯏꯆꯤꯜ ꯏꯅꯥꯎ ꯉꯥꯛꯇꯅꯤ꯫ ꯀꯅꯥꯅ ꯀꯅꯥꯕꯨꯁꯨ ꯑꯣꯏꯔꯝꯗꯦ꯫ ꯑꯅꯤꯁꯨꯕ ꯃꯥꯂꯦꯝꯒꯤ ꯂꯥꯟꯖꯥꯎ ꯃꯇꯨꯡ ꯉꯔꯥꯡꯇꯃꯛ ꯄꯣꯛꯈꯤꯕ ꯔꯥꯖꯅꯤꯇꯤꯒꯤ ꯄꯨꯋꯥꯔꯤ ꯄꯣꯛꯀꯗꯕ ꯆꯍꯤ 2000ꯒꯤ ꯃꯃꯥꯡꯗ ꯄꯥꯈꯪꯕꯅ ꯐꯝꯕꯥꯜ ꯀꯥꯕ ꯆꯤꯡꯃꯤ ꯇꯝꯃꯤꯒꯤ ꯐꯨꯔꯨꯞꯁꯤꯡ ꯌꯣꯛꯈꯠꯈꯤꯕꯒꯤ ꯋꯥꯔꯤ ꯀꯪꯂꯥ ꯂꯩꯌꯦꯠꯇ ꯁꯅꯥꯒꯤ ꯀꯥꯂꯤꯅ ꯌꯦꯛꯂꯦ꯫ ꯌꯦꯜꯍꯧꯉꯩꯗꯒꯤ ꯂꯦꯞꯄ ꯂꯩꯇꯅ ꯆꯦꯟꯊꯔꯛꯄ ꯄꯨꯋꯥꯔꯤꯒꯤ ꯏꯆꯦꯜꯗ ꯇꯥꯡꯀꯛ ꯈꯔꯗꯗꯤ ꯈꯨꯗꯣꯡꯊꯤꯕꯒꯤ ꯏꯔꯩꯗ ꯂꯥꯛꯀꯗꯨꯅ ꯑꯋꯥꯕ ꯀꯣꯡꯒꯥꯏ ꯈꯥꯡꯂꯨꯃꯩ, ꯃꯤꯔꯣꯜ ꯅꯥꯏꯅ ꯃꯩꯋꯥꯏꯔꯨꯉꯩ, ꯀꯥꯎꯅꯔꯨꯉꯩ, ꯋꯥꯔꯧꯔꯨꯉꯩ, ꯀꯥꯡꯂꯨꯞ ꯐꯨꯔꯨꯞꯁꯤꯡ ꯏ ꯃꯔꯤ ꯑꯣꯏꯕꯒꯤ ꯅꯨꯡꯁꯤ ꯃꯔꯤ, ꯃꯆꯤꯟ ꯃꯅꯥꯎ ꯑꯣꯏꯕꯒꯤ ꯀꯥꯏꯅꯕ, ꯌꯥꯔꯔꯣꯏꯗꯕ ꯊꯃꯣꯏꯅꯨꯡꯒꯤ ꯅꯨꯡꯁꯤ ꯏꯆꯦꯜ ꯀꯨꯏꯅ ꯇꯨꯡꯐꯝ ꯇꯥꯜꯂꯨꯕ, ꯊꯦꯡꯅ ꯃꯤꯀꯞ ꯊꯣꯛꯂꯉꯩ ꯀꯉꯥꯎꯅꯔꯛꯏ꯫ ꯃꯆꯤꯟ ꯃꯅꯥꯎ ꯑꯣꯏꯕ ꯐꯨꯔꯨꯞ ꯃꯆꯦꯜꯁꯤꯡ ꯍꯧꯖꯤꯛꯇꯤ ꯀꯉꯥꯎꯅꯕ ꯌꯥꯎꯗꯕ ꯅꯠꯇꯦ, ꯑꯗꯨꯝ ꯌꯥꯎꯔꯤꯕꯅꯤ꯫ ꯑꯗꯨꯕꯨ ꯉꯁꯤ ꯐꯥꯎꯕ ꯑꯃꯦꯁꯀꯣꯅ ꯂꯦꯞꯄ ꯂꯩꯇꯅ ꯆꯍꯤ 29 ꯆꯨꯞꯅ ꯏꯪ ꯀꯨꯝꯖꯥ 1992ꯗꯒꯤ ꯍꯧꯅ ꯑꯩꯈꯣꯏ ꯐꯨꯔꯨꯞ ꯃꯁꯦꯜ ꯋꯥꯔꯤ ꯂꯤꯄꯨꯟ ꯂꯤꯃꯤꯟꯅꯗꯨꯅ ꯁꯛꯈꯪ ꯃꯥꯏꯈꯪꯅꯕꯒꯤ ꯊꯧꯔꯝ ꯀꯌꯥ ꯄꯥꯡꯊꯣꯛꯃꯤꯟꯅꯗꯨꯅ ꯂꯥꯛꯂꯤꯕꯅꯤ꯫ ꯑꯁꯨꯝꯅ ꯑꯦꯝꯑꯦꯁꯀꯣꯅ ꯆꯪꯁꯤꯜꯂꯛꯂꯤꯕ ꯑꯩꯈꯣꯏ ꯐꯨꯔꯨꯞ ꯃꯁꯦꯜ ꯄꯥꯎ ꯐꯥꯎꯗꯣꯛꯅꯕꯒꯤ ꯄꯥꯡꯊꯣꯛꯂꯤꯕ ꯊꯧꯔꯝ ꯀꯌꯥ ꯀꯌꯥꯁꯤꯡꯗꯨꯒꯤ ꯃꯅꯨꯡꯗ ꯂꯥꯛꯂꯤ ꯉꯁꯤꯗꯤ ꯑꯩꯈꯣꯏꯒꯤ ꯏꯆꯦ ꯏꯆꯜꯁꯤꯡꯕꯨ ꯅꯤꯡꯁꯤꯡꯕ ꯅꯨꯃꯤꯠ ꯅꯤꯉꯣꯜ ꯆꯥꯛꯀꯧꯕꯒꯤ ꯊꯧꯔꯝ ꯅꯕꯦꯝꯕꯔ 6 ꯍꯤꯌꯥꯡꯒꯩꯒꯤ ꯅꯤꯅꯤ ꯄꯥꯟꯕ ꯊꯥꯡꯖ ꯅꯨꯃꯤꯠꯇ ꯌꯨꯝꯊꯣꯡ ꯌꯩꯅ ꯄꯥꯡꯊꯣꯛꯃꯤꯟꯅꯒꯗꯧꯔꯤꯕ ꯅꯤꯉꯣꯜ ꯆꯥꯛꯀꯧꯕꯒꯤ ꯊꯧꯔꯝ ꯑꯁꯤ ꯑꯦꯝꯑꯦꯁꯀꯣꯅꯁꯨ ꯂꯩꯕꯥꯛ ꯃꯤꯌꯥꯝꯒꯤ ꯑꯣꯏꯅ ꯏꯪ 1993ꯗꯒꯤ ꯍꯧꯅ ꯆꯍꯤ ꯈꯨꯗꯤꯡꯒꯤ ꯂꯦꯞꯄ ꯂꯩꯇꯅ ꯄꯥꯡꯊꯣꯛꯇꯨꯅ ꯂꯥꯛꯂꯤ꯫ ꯆꯍꯤ ꯑꯁꯤꯒꯤ ꯑꯣꯏꯅ ꯄꯥꯡꯊꯣꯛꯀꯗꯧꯔꯤꯕ ꯑꯁꯤꯒ ꯊꯥꯔꯒ ꯑꯦꯝꯑꯦꯁꯀꯣꯅ ꯂꯩꯕꯥꯛꯀꯤ ꯑꯣꯏꯅ ꯄꯥꯡꯊꯣꯛꯄ ꯅꯤꯉꯣꯜ ꯆꯥꯛꯀꯧꯕ ꯑꯁꯤ ꯄꯨꯟꯅ ꯃꯅꯤꯄꯨꯔꯒꯤ ꯇꯣꯉꯥꯟ ꯇꯣꯉꯥꯟꯕ ꯃꯐꯝ 126 ꯁꯨꯔꯒꯅꯤ꯫ ꯀꯨꯝꯁꯤ ꯆꯍꯤꯒꯤ ꯑꯣꯏꯅꯗꯤ ꯀ꯭ꯌꯥꯝꯒꯩ ꯍꯩꯕꯣꯡ ꯃꯈꯣꯡ KYPC community ꯍꯣꯜꯗ ꯄꯥꯡꯊꯣꯛꯂꯒꯅꯤ꯫ ꯃꯆꯥ ꯅꯤꯉꯣꯜꯒ ꯃꯄꯥ ꯃꯇꯣꯟ, ꯃꯕꯨꯡ ꯃꯧꯄ꯭ꯋꯥꯁꯤꯡꯒ ꯂꯣꯏꯅꯅ ꯃꯤꯑꯣꯏꯕꯒꯤ ꯁꯦꯡꯂꯕ ꯊꯃꯣꯏꯗꯒꯤ ꯅꯨꯡꯁꯤ ꯃꯔꯤ ꯑꯗꯨ ꯌꯨꯝꯅ ꯁꯥꯒꯩ ꯑꯣꯟꯈ꯭ꯔꯕꯤ ꯃꯆꯦ ꯃꯆꯜꯁꯤꯡꯒꯤ ꯑꯅꯤꯒꯤ ꯃꯔꯤꯁꯤꯡ ꯑꯗꯨꯕꯨ ꯉꯁꯤꯒꯤ ꯄꯤꯛꯂꯕ ꯏꯔꯝꯗꯝ ꯃꯅꯤꯄꯨꯔꯗ ꯈꯨꯟꯗꯥꯃꯤꯟꯅꯔꯤꯕ ꯏ ꯃꯔꯤꯒꯤ ꯏꯆꯦ ꯏꯆꯜ ꯑꯣꯏꯔꯤꯕ ꯀꯥꯡꯂꯨꯞ ꯐꯨꯔꯨꯞ ꯈꯨꯗꯤꯡꯃꯛꯀꯤ ꯅꯤꯉꯣꯜ ꯑꯣꯏꯕꯤ ꯏꯆꯦ ꯏꯆꯜ ꯀꯌꯥꯕꯨ ꯏꯒꯤ ꯂꯤꯛꯂꯝ ꯌꯦꯡꯗꯨꯅ ꯏꯆꯦꯃꯛꯅꯤ ꯏꯆꯜꯃꯛꯅꯤ ꯈꯟꯅ ꯀꯧꯒꯗꯧꯔꯤꯕ ꯂꯩꯕꯥꯛꯀꯤ ꯑꯣꯏꯕ ꯅꯤꯉꯣꯜ ꯆꯥꯛꯀꯧꯕꯅꯤ ꯍꯥꯏꯅ ꯑꯦꯝꯑꯦꯁꯀꯣꯒꯤ ꯄꯕ꯭ꯂꯤꯁꯤꯇꯤ ꯁꯦꯀ꯭ꯔꯦꯇꯔꯤ W ꯗꯤꯐꯨꯒꯤ ꯆꯦꯔꯣꯜ ꯑꯃꯗ ꯍꯥꯏꯔꯤ꯫ ꯅꯟ ꯂꯣꯀꯦꯜ ꯂꯦꯕꯔ ꯑꯅꯤ ꯀꯥꯞꯇꯨꯅ ꯍꯥꯠꯂꯝꯂꯦ꯫ ꯖꯝꯃꯨ ꯑꯦꯟ ꯀꯥꯁꯃꯤꯔꯒꯤ ꯀꯨꯜꯒꯥꯝ ꯗꯤꯁꯇ꯭ꯔꯤꯛꯇ ꯂꯥꯜꯍꯧꯕꯁꯤꯡꯅ ꯅꯟ ꯂꯣꯀꯦꯜ ꯂꯦꯕꯔ ꯑꯅꯤ ꯅꯣꯡꯃꯩꯅ ꯀꯥꯞꯇꯨꯅ ꯍꯥꯠꯂꯝꯕꯒ ꯂꯣꯏꯅꯅ ꯑꯇꯣꯞꯄ ꯑꯃꯅ ꯁꯣꯛꯂꯦ ꯍꯥꯏꯅ ꯄꯨꯂꯤꯁꯅ ꯉꯁꯤ ꯐꯣꯡꯗꯣꯛꯈ꯭ꯔꯦ꯫ ꯄꯨꯂꯤꯁ ꯑꯣꯐꯤꯁꯔ ꯑꯃꯅ ꯐꯣꯡꯗꯣꯛꯄ ꯃꯇꯨꯡ ꯏꯟꯅ ꯊꯧꯗꯣꯛ ꯑꯗꯨ ꯉꯔꯥꯡ ꯅꯨꯃꯤꯗꯥꯡ ꯋꯥꯏꯔꯝ ꯅꯣꯒꯣꯜꯒꯥꯝ ꯗꯤꯁꯇ꯭ꯔꯤꯛꯀꯤ ꯃꯅꯨꯡ ꯆꯟꯅ ꯂꯩꯕ ꯋꯥꯟꯄꯣ ꯑꯦꯔꯤꯌꯥꯗ ꯊꯣꯛꯈꯤꯕꯅꯤ꯫ ꯃꯍꯥꯛꯅ ꯍꯥꯏꯈꯤ, ꯋꯥꯟꯄꯣ ꯑꯦꯔꯤꯌꯥꯗ ꯂꯩꯕ ꯂꯦꯕꯔꯁꯤꯡꯒꯤ ꯚꯥꯔꯥꯒꯤ ꯂꯩꯐꯝ ꯑꯃꯗ ꯉꯔꯥꯡ ꯅꯨꯃꯤꯗꯥꯡ ꯋꯥꯏꯔꯝ ꯂꯥꯜꯍꯧꯕꯁꯤꯡ ꯊꯣꯝꯖꯤꯜꯂꯛꯂꯒ ꯅꯣꯡꯃꯩ ꯀꯥꯞꯁꯤꯜꯂꯝꯈꯤ꯫ ꯊꯧꯗꯣꯛ ꯑꯗꯨꯗ ꯂꯦꯕꯔ ꯑꯅꯤ ꯈꯨꯗꯛꯇ ꯁꯤꯕꯒ ꯂꯣꯏꯅꯅ ꯑꯇꯣꯞꯄ ꯑꯃꯅ ꯁꯣꯛꯈꯤ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯑꯁꯣꯛꯄꯗꯨ ꯃꯅꯥꯛ ꯅꯛꯄꯗ ꯂꯩꯕ ꯍꯣꯁꯄꯤꯇꯥꯜ ꯑꯃꯗ ꯄꯨꯈꯠꯈ꯭ꯔꯦ꯫ ꯊꯧꯗꯣꯛ ꯑꯗꯨꯗ ꯆꯦꯟꯅꯔꯤꯕ ꯂꯥꯜꯍꯧꯕꯁꯤꯡ ꯑꯗꯨꯒꯤ ꯈꯣꯡꯒꯨꯜ ꯂꯤꯅꯅꯕ ꯁꯦꯀ꯭ꯌꯨꯔꯤꯇꯤ ꯐꯣꯔꯁꯁꯤꯡꯅ ꯄꯥꯛ ꯁꯟꯅ ꯊꯤꯕ ꯍꯨꯝꯕꯒꯤ ꯊꯕꯛ ꯆꯠꯊꯔꯤ ꯍꯥꯏꯅꯁꯨ ꯑꯣꯐꯤꯁꯔꯗꯨꯅ ꯐꯣꯡꯗꯣꯛꯂꯦ꯫ ꯑꯇꯣꯞꯄ ꯄꯥꯎ ꯑꯃꯗꯅ, CBSEꯒꯤ ꯐꯥꯔꯁ ꯇꯔꯝ ꯑꯦꯛꯖꯥꯝꯒꯤ ꯃꯇꯝ ꯂꯥꯎꯊꯣꯛꯂꯦ꯫ ꯁꯦꯟꯇ꯭ꯔꯦꯜ ꯕꯣꯔꯗ ꯑꯣꯐ ꯁꯦꯀꯦꯟꯗꯔꯤ ꯑꯦꯖꯨꯀꯦꯁꯟꯅ ꯄꯥꯡꯊꯣꯛꯀꯗꯕ ꯑꯍꯥꯟꯕ ꯇꯔꯝꯒꯤ ꯕꯣꯔꯗ ꯑꯦꯛꯖꯥꯃꯤꯅꯦꯁꯟꯒꯤ ꯃꯇꯝ ꯂꯥꯎꯊꯣꯛꯂꯦ꯫ ꯃꯦꯖꯔ ꯁꯕꯖꯦꯛꯇꯅ ꯀ꯭ꯂꯥꯁ 10ꯒꯤ ꯑꯣꯏꯅ ꯅꯕꯦꯝꯕꯔ 30 ꯑꯃꯗꯤ ꯀ꯭ꯂꯥꯁ 12ꯀꯤ ꯑꯣꯏꯅ ꯗꯤꯁꯦꯝꯕꯔ 1ꯗ ꯄꯥꯡꯊꯣꯛꯀꯅꯤ꯫ ꯃꯥꯏꯅꯔ ꯁꯕꯖꯦꯛꯅ ꯀ꯭ꯂꯥꯁ 10ꯒꯤ ꯑꯣꯏꯅ ꯅꯕꯦꯝꯕꯔ 17, ꯀ꯭ꯂꯥꯁ 12ꯀꯤ ꯑꯣꯏꯅ ꯅꯕꯦꯝꯕꯔ 16ꯇ ꯄꯥꯡꯊꯣꯛꯀꯅꯤ꯫ ꯑꯦꯛꯖꯥꯝ ꯄꯨꯡ 11:30ꯗꯒꯤ ꯍꯧꯒꯅꯤ꯫ ꯑꯦꯛꯖꯥꯝꯒꯤ ꯃꯇꯝ ꯃꯤꯅꯤꯠ 90ꯅꯤ ꯍꯥꯏꯔꯤ꯫ ꯃꯈꯥ ꯇꯥꯔꯛꯄ ꯑꯇꯣꯞꯄ ꯄꯥꯎ ꯑꯃꯗꯅ, ꯎꯠꯇꯔꯈꯟꯗ ꯅꯣꯡꯒ ꯃꯔꯤ ꯂꯩꯅꯕ ꯊꯧꯗꯣꯛꯇ 16 ꯁꯤꯔꯦ꯫ ꯎꯠꯇꯔꯈꯟꯗ ꯑꯀꯟꯕ ꯅꯣꯡ ꯆꯨꯕꯗꯒꯤ ꯂꯦꯟꯁ꯭ꯂꯥꯏꯗ ꯌꯥꯎꯅ ꯊꯣꯛꯈꯤꯕ ꯇꯣꯉꯥꯟ ꯇꯣꯉꯥꯟꯕ ꯊꯧꯗꯣꯛꯇ ꯅꯩꯅꯤꯇꯥꯜ ꯑꯃꯗꯤ ꯑꯜꯃꯣꯔꯗ ꯃꯤꯑꯣꯏ 11 ꯌꯥꯎꯅ 16 ꯁꯤꯔꯦ꯫ ꯁꯦꯟꯇꯔꯅ ꯃꯤ ꯀꯟꯅꯅꯕ ꯍꯦꯂꯤꯀꯣꯞꯇꯔ ꯑꯅꯤ ꯗꯤꯄ꯭ꯂꯣꯏ ꯇꯧꯈ꯭ꯔꯦ꯫ ꯒꯔꯋꯥꯜ ꯑꯃꯗꯤ ꯀꯨꯃꯥꯎꯟ ꯔꯤꯖꯟꯗꯁꯨ ꯏꯆꯥꯎꯅ ꯑꯋꯥꯕ ꯃꯥꯌꯣꯛꯅꯔꯦ꯫ ꯄ꯭ꯔꯥꯏꯝ ꯃꯤꯅꯤꯁꯇꯔꯅ ꯎꯠꯇꯔꯈꯥꯟꯒꯤ ꯆꯤꯐ ꯃꯤꯅꯤꯁꯇꯔꯒ ꯋꯥꯔꯤ ꯁꯥꯟꯅꯗꯨꯅ ꯄꯤꯕ ꯌꯥꯕ ꯃꯇꯦꯡ ꯄꯨꯝꯅꯃꯛ ꯄꯤꯒꯅꯤ ꯈꯪꯍꯟꯈ꯭ꯔꯦ꯫ ꯆꯤꯡ ꯅꯤꯡꯈꯥꯏꯕꯅ ꯃꯔꯝ ꯑꯣꯏꯔꯒ ꯅꯦꯁꯅꯦꯜ ꯍꯥꯏꯋꯦ ꯒꯪꯒꯣꯇ꯭ꯔꯤ ꯆꯠꯄ ꯌꯥꯗ꯭ꯔꯦ꯫ ꯉꯁꯤ ꯑꯃꯁꯨꯡ ꯍꯌꯦꯡꯁꯨ ꯑꯀꯟꯕ ꯅꯣꯡ ꯆꯨꯒꯅꯤ ꯍꯥꯏꯅ IMDꯅ ꯍꯥꯏꯈ꯭ꯔꯦ꯫ ꯑꯃꯔꯣꯝꯗ ꯀꯦꯔꯂꯥꯗꯁꯨ NDRFꯀꯤ ꯀꯝꯄꯅꯤ ꯑꯦꯡꯒꯦꯖ ꯇꯧꯈ꯭ꯔꯦ ꯍꯥꯏꯔꯦ꯫ ꯕꯪꯒ꯭ꯂꯥꯗꯦꯁꯀꯤ ꯍꯤꯡꯁꯥꯒꯤ ꯊꯧꯗꯣꯛꯇ ꯍꯤꯟꯗꯨꯒꯤ ꯌꯨꯝ 20 ꯃꯩ ꯊꯥꯈ꯭ꯔꯦ꯫ ꯍꯟꯗꯛꯇ ꯕꯪꯒ꯭ꯂꯥꯗꯦꯁꯇ ꯃꯨꯁꯂꯤꯝ ꯑꯃꯗꯤ ꯍꯤꯟꯗꯨꯒꯤ ꯃꯔꯛꯇ ꯆꯥꯎꯅ ꯎꯪꯈꯠꯅꯗꯨꯅ ꯏꯔꯥꯡ ꯊꯣꯛꯄꯗꯒꯤ ꯍꯤꯟꯗꯨꯒꯤ ꯃꯤꯑꯣꯏ ꯑꯅꯤ ꯍꯥꯠꯈ꯭ꯔꯕꯒꯤ ꯇꯨꯡꯗ ꯂꯩꯕꯥꯛ ꯑꯗꯨꯗ ꯑꯃꯨꯛ ꯅꯧꯅ ꯃꯣꯕ ꯊꯣꯛꯄꯗꯒꯤ ꯃꯨꯁꯂꯤꯝꯁꯤꯡꯅ ꯍꯤꯟꯗꯨꯒꯤ ꯌꯨꯝ 20 ꯃꯩ ꯊꯥꯈ꯭ꯔꯦ ꯍꯥꯏꯅ ꯑꯦꯖꯦꯟꯁꯤꯒꯤ ꯄꯥꯎꯅ ꯍꯥꯏꯔꯦ꯫ ꯑꯃꯔꯣꯝꯗ ꯂꯩꯕꯥꯛ ꯑꯗꯨꯒꯤ ꯁꯔꯀꯥꯔꯅ ꯃꯔꯥꯜ ꯂꯩꯕꯁꯤꯡ ꯑꯃꯠꯇ ꯂꯦꯝꯅ ꯊꯥꯔꯣꯏ ꯍꯥꯏꯈ꯭ꯔꯦ꯫ ꯑꯐꯒꯥꯅꯤꯁꯇꯥꯟꯗ ꯂꯩꯕ USꯀꯤ ꯁ꯭ꯄꯦꯁꯤꯑꯦꯜ ꯑꯦꯟꯚꯣꯏ ꯔꯤꯖꯥꯏꯟ ꯇꯧꯈ꯭ꯔꯦ꯫ ꯑꯐꯒꯥꯅꯤꯁꯇꯥꯟꯗ ꯍꯧꯖꯤꯛ ꯑꯣꯏꯔꯤꯕ ꯐꯤꯕꯝ ꯑꯁꯤꯒ ꯃꯔꯤ ꯂꯩꯅꯅ ꯂꯩꯕꯥꯛ ꯑꯁꯤꯗ ꯂꯩꯔꯤꯕ USꯀꯤ ꯑꯈꯟꯅꯕ ꯑꯦꯟꯚꯣꯏ ꯐꯝ ꯊꯥꯗꯣꯛꯇꯨꯅ ꯔꯤꯖꯥꯏꯟ ꯇꯧꯈ꯭ꯔꯦ꯫ ꯍꯧꯖꯤꯛ ꯍꯧꯖꯤꯛ ꯂꯩꯕꯥꯛ ꯑꯗꯨꯗ ꯂꯦꯞꯇꯅ ꯏꯔꯥꯡ ꯆꯠꯊꯔꯛꯂꯤꯕ ꯀꯌꯥ ꯑꯗꯨ ꯌꯦꯡꯂꯒ ꯃꯍꯥꯛ ꯔꯤꯖꯥꯏꯟ ꯇꯧꯗꯨꯅ ꯐꯝ ꯊꯥꯗꯣꯛꯈꯤꯕꯅꯤ ꯍꯥꯏꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫